ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯦꯅꯤꯝꯁ ꯍꯣꯁꯄꯤꯇꯥꯜ ꯑꯅꯧꯕ ꯃꯄꯣꯛ ꯑꯃ ꯍꯥꯏꯕꯗꯨ ꯑꯣꯏꯔꯦ꯫ ꯍꯣꯁꯄꯤꯇꯥꯜ ꯇꯔꯨ ꯇꯅꯥꯟꯅ ꯂꯩꯔꯦ, ꯑꯅꯥ ꯂꯥꯌꯦꯡꯕꯒꯤ ꯊꯕꯛ ꯃꯄꯨꯡ ꯐꯥꯅ ꯆꯠꯊꯔꯦ꯫ ꯄꯣꯔꯣꯝꯄꯥꯠꯇ ꯂꯩꯔꯤꯕ ꯖꯦꯅꯤꯝꯁ ꯍꯣꯁꯄꯤꯇꯥꯜ ꯑꯁꯤꯒꯤ ꯍꯥꯟꯅ ꯂꯩꯔꯤꯕ ꯐꯤꯕꯝꯗꯒꯤ ꯌꯥꯝꯅ ꯆꯥꯎꯅ ꯑꯍꯣꯡꯕ ꯂꯥꯛꯂꯦ꯫ ꯑꯍꯣꯡꯕ ꯑꯁꯤ ꯍꯧꯈꯤꯕ ꯖꯨꯂꯥꯏ 7ꯇꯒꯤ ꯄ꯭ꯔꯣꯐꯦꯁꯔ ꯑꯦꯜ ꯗꯦꯕꯦꯟꯅ ꯖꯦꯅꯤꯝꯁꯀꯤ ꯗꯥꯏꯔꯦꯛꯇꯔ ꯑꯣꯏꯅ ꯊꯧ ꯄꯨꯔꯛꯄꯗꯒꯤ ꯑꯍꯣꯡꯕ ꯑꯁꯤ ꯂꯥꯛꯈꯤꯕꯅꯤ ꯍꯥꯏꯕꯁꯤ ꯄꯥꯎꯆꯦ ꯑꯁꯤꯅ ꯍꯛꯊꯦꯡꯅꯅ ꯌꯦꯡꯁꯤꯜꯂꯨꯕꯗ ꯈꯪꯕ ꯉꯝꯈꯤ꯫ ꯄꯥꯎꯆꯦ ꯑꯁꯤꯅ ꯌꯦꯡꯁꯤꯜꯂꯨꯕꯗꯒꯤ ꯈꯪꯕ ꯉꯝꯂꯛꯈꯤꯕꯗꯤ ꯍꯧꯖꯤꯛ ꯍꯣꯁꯄꯤꯇꯥꯜ ꯑꯁꯤ ꯇꯔꯨ ꯇꯅꯥꯟꯕ ꯃꯐꯝ ꯑꯃ ꯑꯣꯏꯔꯦ꯫ ꯍꯣꯁꯄꯤꯇꯥꯜ ꯀꯝꯄ꯭ꯂꯦꯛꯁꯀꯤ ꯃꯅꯨꯡ ꯑꯃꯗꯤ ꯃꯄꯥꯟ ꯑꯗꯨꯛꯀꯤ ꯃꯇꯤꯛ ꯌꯥꯝꯅ ꯍꯥꯏꯖꯤꯅꯤꯛ ꯑꯣꯏꯅ ꯇꯔꯨ ꯇꯅꯥꯟꯅ ꯂꯩꯔꯦ꯫ ꯍꯣꯁꯄꯤꯇꯥꯜ ꯑꯁꯤꯒꯤ ꯇꯣꯉꯥꯟ ꯇꯣꯉꯥꯟꯕ ꯀꯣꯚꯤꯗ ꯕ꯭ꯂꯣꯛ ꯑꯍꯨꯝꯗ ꯍꯛꯊꯦꯡꯅꯅ ꯌꯦꯡꯁꯤꯜꯂꯨꯕ ꯃꯇꯝꯗꯁꯨ ꯇꯔꯨ ꯇꯅꯥꯟꯅ ꯂꯩꯔꯝꯕ ꯊꯦꯡꯅꯕꯇ ꯅꯠꯇꯅ ꯃꯊꯧ ꯇꯧꯔꯤꯕ ꯗꯣꯛꯇꯔ, ꯅꯔꯁ, ꯍꯦꯜꯊ ꯋꯥꯔꯀꯔꯁꯤꯡꯅ ꯑꯅꯥ ꯂꯥꯌꯦꯡꯒꯤ ꯊꯕꯛꯇ ꯅꯤꯡꯊꯤꯅ ꯂꯥꯌꯦꯡꯂꯝꯕ ꯊꯦꯡꯅꯈꯤ꯫ ꯌꯥꯝꯅ ꯆꯥꯎꯅ ꯑꯍꯣꯡꯕ ꯑꯃ ꯂꯥꯛꯂꯤꯕꯗꯤ ꯍꯥꯟꯅ ꯍꯣꯁꯄꯤꯇꯥꯜ ꯑꯁꯤꯒꯤ ꯁꯦꯅꯤꯌꯔ ꯗꯣꯛꯇꯔꯁꯤꯡꯅ ꯑꯅꯥ ꯂꯥꯌꯦꯡꯒꯤ ꯂꯝꯗ ꯄꯨꯛꯅꯤꯡ ꯈꯔ ꯆꯪꯕ ꯋꯥꯠꯄꯒꯨꯝ ꯇꯧꯔꯝꯕ ꯑꯗꯨ ꯉꯁꯤꯗꯤ ꯁꯦꯅꯤꯌꯔ ꯗꯣꯛꯇꯔꯁꯤꯡꯅ ꯃꯥꯡꯖꯤꯟ ꯊꯥꯅ ꯆꯣꯡꯊꯣꯛꯇꯨꯅ ꯑꯅꯥ ꯂꯥꯌꯦꯡꯒꯤ ꯊꯕꯛ ꯅꯤꯡꯊꯤꯅ ꯆꯠꯊꯔꯦ꯫ ꯍꯧꯖꯤꯛ ꯆꯍꯤ ꯀꯌꯥꯗ ꯍꯣꯁꯄꯤꯇꯥꯜ ꯑꯁꯤꯒꯤ ꯋꯥꯔꯗꯁꯤꯡ ꯅꯤꯡꯊꯤꯅ ꯁꯤꯠ ꯁꯦꯡꯗꯨꯅ ꯁ꯭ꯋꯤꯄꯔꯁꯤꯡꯅ ꯃꯊꯧ ꯇꯧꯔꯝꯗꯕ ꯑꯗꯨ ꯉꯁꯤꯗꯤ ꯃꯇꯝ ꯆꯥꯅ ꯁꯤꯠ ꯁꯦꯡꯕꯒꯤ ꯊꯕꯛ ꯃꯄꯨꯡ ꯐꯥꯅ ꯆꯠꯊꯔꯦ꯫ ꯌꯥꯝꯅ ꯉꯛꯂꯤꯕꯗꯤ ꯍꯣꯁꯄꯤꯇꯥꯜ ꯑꯁꯤꯒꯤ A ꯕ꯭ꯂꯣꯛꯇ ꯃꯊꯧ ꯇꯧꯔꯤꯕ ꯏꯝꯄ꯭ꯂꯣꯌꯤ ꯀꯌꯥꯅ ꯅꯨꯡꯊꯤꯜ ꯄꯨꯡ 1ꯗ ꯑꯣꯐꯤꯁ ꯀꯥꯕꯒꯤ ꯍꯩꯅꯕꯤ ꯂꯩꯔꯝꯕ ꯑꯗꯨ ꯃꯇꯝ ꯆꯥꯅ ꯑꯣꯐꯤꯁ ꯀꯥꯗꯨꯅ ꯃꯊꯧ ꯅꯤꯡꯊꯤꯅ ꯄꯥꯡꯊꯣꯛꯇꯨꯅ ꯍꯣꯁꯄꯤꯇꯥꯜ ꯑꯁꯤꯒꯤ ꯑꯦꯗꯃꯤꯅꯤꯁꯇ꯭ꯔꯦꯁꯟꯒ ꯃꯔꯤ ꯂꯩꯅꯕ ꯗꯥꯏꯔꯦꯛꯇꯔ ꯑꯦꯜ ꯗꯦꯕꯦꯟꯒꯤ ꯃꯈꯥꯗ ꯃꯄꯨꯡ ꯐꯥꯅ ꯄꯥꯡꯊꯣꯛꯄ ꯉꯝꯂꯦ꯫ ꯄꯥꯎꯆꯦ ꯑꯁꯤꯅ ꯊꯤꯖꯤꯜꯂꯨꯕꯗꯒꯤ ꯐꯪꯂꯛꯄꯒꯤ ꯃꯇꯨꯡ ꯏꯟꯅꯗꯤ ꯖꯦꯅꯤꯝꯁ ꯍꯣꯁꯄꯤꯇꯥꯜꯗ ꯃꯇꯝ ꯀꯌꯥꯒꯤ ꯃꯃꯥꯡꯗꯒꯤ ꯏꯟꯚꯦꯁꯇꯤꯒꯦꯁꯟꯒ ꯃꯔꯤ ꯂꯩꯅꯕ, ꯍꯥꯏꯕꯗꯤ kidney function, liver function test ꯑꯃꯗꯤ ꯗꯥꯏꯃꯔ ꯇꯦꯁ ꯇꯧꯕꯒꯤ ꯈꯨꯗꯣꯡꯆꯥꯕ ꯐꯪꯂꯝꯗꯕ ꯑꯗꯨ ꯉꯁꯤꯗꯤ ꯃꯄꯨꯡ ꯐꯥꯅ ꯃꯊꯧ ꯄꯥꯡꯊꯣꯛꯇꯨꯅ ꯇꯦꯁ ꯇꯧꯕꯒꯤ ꯈꯨꯗꯣꯡꯆꯥꯕ ꯐꯪꯂꯦ꯫ ꯃꯁꯤꯒꯤ ꯃꯊꯛꯇ ꯍꯣꯁꯄꯤꯇꯥꯜ ꯑꯁꯤꯒꯤ ꯂꯦꯕꯣꯔꯦꯇꯔꯤꯗ ꯂꯩꯔꯤꯕ ꯇꯦꯛꯅꯤꯁꯤꯌꯥꯟꯁꯤꯡꯅ ꯄꯨꯡ 24 ꯃꯊꯧ ꯄꯥꯡꯊꯣꯛꯄ ꯊꯦꯡꯅꯈꯤ꯫ ꯑꯃꯔꯣꯝꯗ ꯖꯦꯅꯤꯝꯁꯀꯤ ꯇꯤꯆꯔꯁ ꯑꯦꯁꯣꯁꯤꯌꯦꯁꯟꯒꯤ ꯄ꯭ꯔꯁꯤꯗꯦꯟꯠ ꯗꯣꯛꯇꯔ ꯑꯦꯁ ꯐꯨꯅꯤꯟꯗ꯭ꯔꯣ ꯑꯃꯁꯨꯡ ꯖꯦꯅꯔꯦꯜ ꯁꯦꯀ꯭ꯔꯦꯇꯔꯤ ꯑꯦꯟ ꯀꯨꯃꯥꯔꯁꯤꯡꯅ ꯁꯍꯤ ꯇꯧꯗꯨꯅ ꯄ꯭ꯔꯦꯁꯇ ꯊꯣꯔꯛꯄ ꯆꯦꯔꯣꯜ ꯑꯃꯒꯤ ꯃꯇꯨꯡ ꯏꯟꯅꯁꯨ, ꯍꯧꯖꯤꯛ ꯑꯣꯏꯔꯤꯕ ꯖꯦꯅꯤꯝꯁꯀꯤ ꯐꯒꯠꯂꯛꯂꯤꯕ ꯐꯤꯕꯝ ꯑꯁꯤꯗ ꯃꯅꯤꯄꯨꯔꯒꯤ CSOꯁꯤꯡ ꯑꯃꯗꯤ ꯁ꯭ꯇꯦꯛꯍꯣꯜꯗꯔ ꯈꯨꯗꯤꯡꯃꯛꯅ ꯄꯨꯛꯅꯤꯡ ꯊꯧꯒꯠꯄꯤꯌꯨ ꯑꯃꯗꯤ ꯃꯇꯦꯡ ꯄꯥꯡꯕꯤꯌꯨ ꯍꯥꯏꯔꯤ꯫ ꯂꯣꯏꯅꯅ ꯇꯤꯆꯔꯁ ꯑꯦꯁꯣꯁꯤꯌꯦꯁꯟ ꯖꯦꯅꯤꯝꯁꯀꯤ ꯃꯥꯏꯀꯩꯗꯒꯤ ꯑꯄꯤꯜ ꯇꯧꯔꯛꯂꯤꯕꯗꯤ, ꯏꯟꯁꯇꯤꯇ꯭ꯌꯨꯁꯟ ꯑꯁꯤꯒꯤ ꯊꯕꯛ ꯊꯧꯔꯝꯁꯤꯡ ꯅꯤꯡꯊꯤꯅ ꯄꯥꯡꯊꯣꯛꯅꯅꯕ ꯍꯣꯠꯅꯕꯗ ꯀꯅꯥꯒꯨꯝꯕ ꯃꯤꯑꯣꯏ ꯅꯠꯇ꯭ꯔꯒꯅ ꯒ꯭ꯔꯨꯞꯅ ꯄꯤꯔꯛꯄ ꯑꯌꯦꯠ ꯑꯄꯟꯁꯤꯡꯁꯨ ꯌꯥꯝꯅ ꯁꯦꯔꯤꯌꯁ ꯑꯣꯏꯅ ꯃꯤꯠꯌꯦꯡ ꯊꯝꯒꯅꯤ ꯍꯥꯏꯕ ꯋꯥꯐꯝ ꯐꯣꯡꯗꯣꯔꯛꯂꯤ꯫ ꯑꯃꯔꯣꯝꯗ ꯄꯥꯎꯆꯦ ꯑꯁꯤꯅ ꯌꯦꯡꯁꯤꯜꯂꯨꯕ ꯑꯗꯨꯗ ꯖꯦꯅꯤꯝꯁꯀꯤ ꯐꯤꯕꯝ ꯍꯥꯟꯅꯗꯒꯤ ꯍꯦꯟꯅ ꯐꯒꯠꯄ ꯑꯃꯗꯤ ꯇꯔꯨ ꯇꯅꯥꯟꯕ ꯍꯣꯁꯄꯤꯇꯥꯜ ꯑꯃ ꯑꯣꯏꯔꯕꯁꯨ, ꯍꯣꯁꯄꯤꯇꯥꯜ ꯑꯁꯤꯒꯤ ꯃꯃꯥꯡ ꯊꯪꯕ ꯂꯝꯕꯤꯒꯤ ꯁꯔꯨꯛꯇ ꯆꯨ ꯁꯨꯝꯗꯨꯅ ꯌꯣꯟꯁꯤꯟꯕ ꯑꯃꯗꯤ ꯂꯝꯕꯤꯒꯤ ꯁꯔꯨꯛ ꯀꯟꯁꯤꯟꯗꯨꯅ ꯄꯣꯠ ꯆꯩ ꯌꯣꯟꯁꯤꯟꯕ ꯀꯌꯥꯅ ꯃꯣꯠꯁꯤꯟꯍꯟꯕꯒꯤ ꯊꯕꯛ ꯆꯠꯊꯕ ꯊꯦꯡꯅꯈꯤ꯫ ꯂꯣꯏꯅꯅ ꯃꯌꯥꯝ ꯑꯁꯤꯕꯨ ꯀꯟꯇ꯭ꯔꯣꯜ ꯇꯧꯅꯅꯕ ꯍꯣꯠꯅꯕꯗ ꯔꯤꯝꯁꯀꯤ ꯁꯦꯀ꯭ꯌꯨꯔꯤꯇꯤꯒꯤ ꯃꯥꯏꯀꯩꯗ ꯌꯥꯝꯅ ꯃꯈꯣꯜ ꯍꯧꯕ ꯂꯥꯎꯗ ꯁ꯭ꯄꯤꯀꯔ ꯁꯤꯖꯤꯟꯅꯗꯨꯅ ꯂꯥꯎ ꯈꯣꯡꯕ ꯊꯦꯡꯅꯔꯛꯈꯤ꯫ ꯃꯗꯨꯅ ꯑꯍꯧꯕ ꯈꯣꯟꯖꯦꯜ ꯑꯁꯤꯅ ꯍꯣꯁꯄꯤꯇꯥꯜ ꯑꯁꯤꯗ ꯂꯩꯔꯤꯕ ꯍꯥꯔꯠꯀꯤ ꯑꯅꯥꯕ ꯑꯃꯗꯤ ꯑꯇꯩ ꯑꯅꯥꯕꯁꯤꯡ ꯁꯣꯛꯍꯟꯅꯤꯡꯉꯥꯏ ꯑꯣꯏꯕ ꯃꯔꯝꯅ ꯑꯅꯧꯕ ꯑꯍꯧꯕ ꯂꯥꯎꯗ ꯁ꯭ꯄꯤꯀꯔꯁꯤꯡ ꯁꯤꯖꯤꯟꯅꯗꯕꯅ ꯈ꯭ꯋꯥꯏꯗꯒꯤ ꯐꯒꯅꯤ ꯍꯥꯏꯅꯁꯨ ꯄ꯭ꯔꯖꯥ ꯁꯦꯛꯁꯟ ꯀꯌꯥꯗꯒꯤ ꯄꯥꯎꯆꯦ ꯑꯁꯤꯗ ꯐꯣꯡꯗꯣꯔꯛꯂꯤ꯫ ꯃꯈꯥ ꯇꯥꯔꯛꯄ ꯑꯇꯣꯞꯄ ꯄꯥꯎ ꯑꯃꯗꯅ, ꯍꯩꯔꯣꯛ ACꯒꯤ BJP ꯑꯃꯁꯨꯡ ꯀꯣꯡꯒ꯭ꯔꯦꯁꯀꯤ ꯋꯥꯔꯀꯔ 250ꯅ ꯄꯥꯔꯇꯤ ꯇꯣꯛꯇꯨꯅ ꯁꯣꯁꯤꯌꯦꯜ ꯋꯥꯔꯀꯔ ꯇꯤꯇꯦꯟꯗ ꯁꯧꯒꯠꯈ꯭ꯔꯦ꯫ ꯍꯩꯔꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯅ ꯂꯩꯕ ꯁꯂꯨꯡꯐꯝ ꯀꯪꯂꯥꯌꯦꯝ ꯃꯌꯥꯏ ꯂꯩꯀꯥꯏ ꯋꯥꯔꯗ ꯅꯝꯕꯔ 7ꯗꯒꯤ ꯍꯥꯟꯅ BJP ꯑꯃꯁꯨꯡ ꯀꯣꯡꯒ꯭ꯔꯦꯁ ꯌꯥꯎꯔꯝꯕ ꯋꯥꯔꯀꯔ 250ꯅ ꯃꯈꯣꯏ ꯃꯈꯣꯏꯅ ꯍꯥꯟꯅ ꯂꯩꯔꯝꯕ ꯄꯥꯔꯇꯤ ꯊꯥꯗꯣꯛꯂꯒ ꯍꯩꯔꯣꯛ ACꯒꯤ ꯁꯣꯁꯤꯌꯦꯜ ꯋꯥꯔꯀꯔ ꯅꯤꯡꯊꯧꯖꯝ ꯇꯤꯇꯦꯟꯗ ꯁꯧꯒꯠꯈ꯭ꯔꯦ꯫ ꯃꯈꯣꯏ ꯃꯈꯣꯏꯒꯤ ꯄꯥꯔꯇꯤ ꯊꯥꯗꯣꯛꯂꯝꯂꯒ ꯅꯧꯅ ꯁꯣꯁꯤꯌꯦꯜ ꯋꯥꯔꯀꯔ ꯅꯤꯡꯊꯧꯖꯝ ꯇꯤꯇꯦꯟꯗ ꯁꯧꯒꯠꯇꯨꯅ ꯌꯥꯎꯔꯛꯈ꯭ꯔꯕꯁꯤꯡ ꯑꯁꯤꯕꯨ ꯑꯣꯛꯄꯒꯤ ꯊꯧꯔꯝ ꯑꯃ ꯁꯂꯨꯡꯐꯝ ꯀꯪꯂꯥꯌꯦꯝꯕ ꯃꯌꯥꯏ ꯂꯩꯀꯥꯏꯗ ꯉꯔꯥꯡ ꯅꯨꯃꯤꯗꯥꯡ ꯄꯥꯡꯊꯣꯛꯈꯤꯕꯒ ꯂꯣꯏꯅꯅ "We support N Titen" ꯍꯥꯏꯅ ꯊꯥꯕ ꯂꯦꯡꯉꯥꯟ ꯐꯤ ꯑꯃꯃꯝ ꯌꯥꯟꯕꯤꯗꯨꯅ ꯃꯈꯣꯏꯕꯨ ꯇꯤꯇꯦꯟꯗ ꯇꯔꯥꯝꯅ ꯑꯣꯛꯈꯤ꯫ ꯃꯈꯣꯏꯕꯨ ꯇꯤꯇꯦꯟꯅ ꯇꯔꯥꯝꯅ ꯑꯣꯛꯈꯤ꯫ ꯁꯣꯁꯤꯌꯦꯜ ꯋꯥꯔꯀꯔ ꯅꯤꯡꯊꯧꯖꯝ ꯇꯤꯇꯦꯟꯅ ꯍꯥꯏꯈꯤꯕꯗ, ꯚꯣꯠ ꯃꯌꯥꯗ ꯃꯤꯌꯥꯝꯗ ꯇꯥꯠ ꯇꯧꯕ ꯂꯥꯛꯂꯤꯕ, ꯊꯥꯖꯟꯕ ꯂꯥꯛꯂꯤꯕꯁꯤꯡ ꯑꯁꯤꯗꯒꯤ ꯃꯤꯌꯥꯝꯅ ꯆꯦꯛꯁꯤꯟꯕꯤꯌꯨ, ꯑꯅꯧꯕ ꯑꯁꯥ ꯑꯃꯒꯤ ꯆꯥꯎꯈꯠ ꯂꯝꯕꯤꯗ ꯃꯤꯌꯥꯝꯕꯨ ꯄꯨꯔꯛꯄ ꯉꯝꯕ, ꯃꯍꯩꯔꯣꯏ ꯀꯌꯥꯕꯨ ꯊꯕꯛ ꯄꯤꯗꯨꯅ ꯑꯣꯐꯤꯁꯥꯔ ꯀꯌꯥ ꯄꯨꯊꯣꯛꯄ ꯉꯝꯕ ꯑꯅꯧꯕ ꯍꯩꯔꯣꯛ ꯀꯦꯟꯗ꯭ꯔ ꯑꯃ ꯁꯦꯝꯂꯁꯤ ꯍꯥꯏꯔꯗꯨꯅ, ꯂꯝꯕꯤ ꯊꯣꯡ ꯆꯥꯎꯈꯠꯅꯅꯕ, ꯊꯛꯅꯅꯕ ꯏꯁꯤꯡ ꯐꯪꯍꯟꯅꯕ, ꯊꯕꯛ ꯐꯪꯗ꯭ꯔꯤꯕ ꯅꯍꯥꯔꯣꯜ ꯀꯌꯥꯕꯨ ꯊꯕꯛ ꯄꯤꯗꯨꯅ ꯆꯥꯎꯈꯠꯄ ꯂꯝꯕꯤ ꯑꯃꯗ ꯄꯨꯔꯛꯅꯅꯕ, ꯂꯣꯏꯅꯅ ꯃꯃꯥ ꯃꯆꯥ ꯅꯨꯡꯁꯤꯅꯅꯕ, ꯃꯆꯤꯟ ꯃꯅꯥꯎ ꯅꯨꯡꯁꯤꯅꯅꯕ, ꯁꯥꯟꯇꯤ ꯂꯩꯕ ꯃꯥꯏꯀꯩ ꯑꯃꯗ ꯄꯨꯔꯛꯅꯅꯕ ꯑꯩꯈꯣꯏ ꯄꯨꯟꯅ ꯍꯣꯠꯅꯃꯤꯟꯅꯁꯤ ꯍꯥꯏꯈꯤ꯫ ꯍꯩꯔꯣꯛ ꯀꯦꯟꯗ꯭ꯔꯒꯤ ꯃꯅꯨꯡ ꯆꯜꯂꯤꯕ ꯁꯂꯨꯡꯐꯝ ꯉꯁꯤ ꯐꯥꯎꯕ ꯍꯤꯔꯝ ꯈꯨꯗꯤꯡꯃꯛꯇ ꯁꯣꯠꯊꯗꯨꯅ ꯂꯩꯔꯤ꯫ ꯈꯨꯟ ꯊꯪꯅꯕ ꯑꯇꯣꯞꯄ ꯈꯨꯟꯁꯤꯡ ꯌꯦꯡꯅꯔꯨꯕꯗ ꯏꯀꯥꯏꯅꯤꯡꯉꯥꯏ ꯃꯁꯛꯅꯤ꯫ ꯁꯂꯨꯡꯐꯝ ꯃꯤꯌꯥꯝꯒꯤ ꯃꯔꯨ ꯑꯣꯏꯔꯤꯕ ꯑꯃꯠꯇ ꯉꯥꯏꯔꯕ ꯂꯝꯕꯤ ꯑꯁꯤ ꯑꯃꯇꯪ ꯀꯣꯏꯂꯥꯁ ꯊꯥꯕꯤꯅꯅꯕ ꯃꯤ ꯑꯃꯠꯇ ꯂꯩꯇꯦ꯫ ꯀꯣꯏꯂꯥ ꯊꯥꯕꯤꯅꯅꯕ ꯂꯝꯕꯤ ꯇꯧꯈꯤꯕ ꯌꯥꯎꯅ ꯈꯣꯡꯖꯪ ꯀꯌꯥꯃꯔꯨꯝ ꯆꯪꯁꯤꯟꯈ꯭ꯔꯦ, ꯑꯗꯨꯕꯨ ꯉꯁꯤ ꯐꯥꯎꯕ ꯀꯅꯥ ꯑꯃꯠꯇꯅ ꯇꯥꯕꯤꯕ ꯂꯩꯇꯕ ꯃꯔꯝ ꯃꯌꯥꯝ ꯑꯁꯤ ꯂꯩꯕꯅ ꯉꯁꯤꯒꯤ ꯁꯂꯨꯡꯐꯝꯒꯤ ꯃꯤꯌꯥꯝꯅ ꯄꯥꯔꯇꯤ ꯊꯥꯗꯣꯛꯂꯒ ꯁꯣꯁꯤꯌꯦꯜ ꯋꯥꯔꯀꯔ ꯅꯤꯡꯊꯧꯖꯝ ꯇꯤꯇꯦꯟꯗ ꯁꯧꯒꯠꯄꯒꯤ ꯐꯤꯔꯦꯞ ꯑꯁꯤ ꯂꯧꯕꯅꯤ ꯍꯥꯏꯅ ꯅꯧꯅ ꯆꯪꯂꯛꯂꯕ ꯋꯥꯉꯥꯡꯂꯣꯏꯁꯤꯡꯅ ꯐꯣꯡꯗꯣꯛꯅꯈꯤ ꯍꯥꯏꯔꯤ꯫ ꯀꯦꯟꯗ꯭ꯔꯁꯤꯒꯤ ꯋꯥꯔꯗ ꯈꯨꯗꯤꯡꯒꯤ ꯆꯠꯊꯔꯛꯄ ꯄ꯭ꯔꯣꯒ꯭ꯔꯥꯝꯒꯤ ꯁꯔꯨꯛ ꯑꯃ ꯑꯣꯏꯅ ꯉꯔꯥꯡꯒꯤ ꯔꯤꯁꯦꯞꯁꯟ ꯄ꯭ꯔꯣꯒ꯭ꯔꯥꯝ ꯑꯁꯤꯅ ꯇꯔꯦꯠꯂꯛ ꯁꯨꯕ ꯑꯣꯏꯅ ꯄꯥꯡꯊꯣꯛꯄꯅꯤ ꯍꯥꯏꯔꯗꯨꯅ ꯊꯧꯔꯝ ꯑꯗꯨꯗ ꯌꯨꯠꯁꯤꯡ ꯑꯃꯗꯤ ꯃꯤꯌꯥꯝꯅ ꯃꯇꯧ ꯀꯔꯝꯅ ꯑꯩꯈꯣꯏꯒꯤ ꯑꯐꯕ ꯃꯤꯍꯨꯠ ꯈꯟꯒꯗꯒꯦ ꯍꯥꯏꯕꯒꯤ ꯃꯇꯥꯡꯗꯁꯨ ꯀꯨꯞꯅ ꯈꯟꯅ ꯅꯩꯅꯈꯤ ꯑꯃꯗꯤ ꯂꯥꯛꯀꯗꯧꯔꯤꯕ ꯖꯦꯅꯔꯦꯜ ꯑꯦꯁꯦꯝꯕ꯭ꯂꯤ ꯏꯂꯦꯛꯁꯟꯒ ꯃꯔꯤ ꯂꯩꯅꯅ ꯁꯦꯝꯈꯤꯕ ꯌꯨꯠꯁꯤꯡꯒ ꯁꯣꯁꯤꯌꯦꯜ ꯋꯥꯔꯀꯔ ꯅꯤꯡꯊꯧꯖꯝ ꯇꯤꯇꯦꯟꯒ ꯁꯛꯈꯪ ꯃꯥꯏꯈꯪꯅꯕꯒꯤ ꯊꯧꯔꯝ ꯑꯃꯁꯨ ꯄꯥꯡꯊꯣꯛꯈꯤ ꯍꯥꯏꯔꯤ꯫ BJP ꯑꯃꯁꯨꯡ ꯀꯣꯡꯒ꯭ꯔꯦꯁꯇꯒꯤ ꯂꯥꯛꯄꯁꯤꯡ ꯑꯗꯨꯕꯨ ꯇꯔꯥꯝꯅ ꯑꯣꯛꯄꯒꯤ ꯊꯧꯔꯝ ꯑꯗꯨꯗ ꯀꯦꯟꯗ꯭ꯔ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯀꯃꯤꯇꯤꯁꯤꯡꯒꯤ ꯃꯔꯨꯑꯣꯏꯕ ꯊꯧ ꯄꯨꯕꯁꯤꯡꯁꯨ ꯁꯔꯨꯛ ꯌꯥꯈꯤ꯫ ꯃꯍꯩꯔꯣꯏꯁꯤꯡ ꯑꯦꯗꯃꯤꯁꯟ ꯇꯧꯍꯟꯕꯒꯤꯗꯃꯛ ꯃꯔꯤ ꯂꯩꯅꯕꯁꯤꯡ ꯊꯥꯒꯠꯂꯛꯂꯤ꯫ ꯀꯨꯝꯖꯥ 2021 ꯀ꯭ꯂꯥꯁ 10 ꯑꯦꯛꯖꯥꯝ ꯄꯥꯁ ꯇꯧꯔꯛꯄ ꯃꯍꯩꯔꯣꯏꯁꯤꯡ ꯃꯁꯤꯡ ꯌꯥꯝꯕꯅ ꯃꯔꯝ ꯑꯣꯏꯔꯒ ꯖꯤꯔꯤꯕꯥꯝ ꯍꯥꯌꯔ ꯁꯦꯀꯦꯟꯗꯔꯤ ꯁ꯭ꯀꯨꯜꯗ ꯁꯤꯠ ꯀꯦꯄꯥꯁꯤꯇꯤ ꯏꯟꯇꯦꯛ ꯃꯁꯤꯡ ꯁꯨꯗꯕꯅ ꯃꯔꯝ ꯑꯣꯏꯔꯒ ꯖꯤꯔꯤꯕꯥꯝꯒꯤ ꯃꯍꯩꯔꯣꯏ 400ꯔꯣꯝ ꯑꯦꯗꯃꯤꯁꯟ ꯇꯧꯕ ꯐꯪꯗꯕꯒꯤ ꯄ꯭ꯔꯣꯕ꯭ꯂꯦꯝ ꯂꯩꯔꯝꯕꯗꯨ MSF district committee ꯖꯤꯔꯤꯕꯥꯝꯅ ꯖꯤꯔꯤꯕꯥꯝꯗ ꯂꯩꯔꯤꯕ K ꯁꯔꯠꯀꯨꯃꯥꯔ, Vice Chairman, Manipur Food Industries Corporation, Government of Manipur, ꯖꯤꯔꯤꯕꯥꯝꯗ ꯍꯥꯏꯖꯔꯨꯕꯒꯤ ꯃꯇꯨꯡ ꯏꯟꯅ ꯃꯍꯩꯔꯣꯏꯁꯤꯡ ꯑꯦꯗꯃꯤꯁꯟ ꯇꯧꯍꯟꯈꯤꯕꯗ MSFꯅ ꯁꯔꯠꯀꯨꯃꯥꯔ ꯊꯥꯒꯠꯂꯛꯂꯤ꯫ MSF district committee ꯖꯤꯔꯤꯕꯥꯝꯒꯤ ꯆꯦꯔꯣꯜ ꯑꯃꯅ ꯍꯥꯏ, ꯐꯦꯗꯔꯦꯁꯟ ꯑꯁꯤꯅ ꯁꯔꯠꯀꯨꯃꯥꯔꯗ ꯍꯥꯏꯖꯔꯨꯕꯗ ꯃꯍꯥꯛ ꯃꯁꯥꯃꯛꯀ ꯂꯣꯏꯅꯅ ꯑꯦꯖꯨꯀꯦꯁꯟ ꯃꯤꯅꯤꯁꯇꯔ, ꯀꯃꯤꯁꯅꯔ, ꯗꯥꯏꯔꯦꯛꯇꯔ ꯑꯃꯗꯤ ꯃꯔꯤ ꯂꯩꯅꯕ ꯑꯣꯊꯣꯔꯤꯇꯤꯁꯤꯡꯗ ꯖꯤꯔꯤꯕꯥꯝꯒꯤ ꯃꯍꯩꯔꯣꯏꯁꯤꯡꯒꯤ ꯑꯋꯥꯕ ꯑꯁꯤ ꯐꯣꯡꯗꯣꯛꯈꯤ꯫ ꯃꯗꯨꯗꯒꯤ ꯁꯤꯠ ꯀꯦꯄꯥꯁꯤꯇꯤ ꯍꯦꯟꯒꯠꯍꯟꯗꯨꯅ ꯑꯦꯗꯃꯤꯁꯟ ꯇꯧꯕ ꯐꯪꯗꯅ ꯂꯩꯔꯤꯕ ꯃꯍꯩꯔꯣꯏꯁꯤꯡ ꯑꯗꯨ ꯑꯦꯗꯃꯤꯁꯟ ꯇꯧꯕ ꯐꯪꯍꯟꯕꯒꯤꯗꯃꯛꯇ MSF Jiribam district ꯀꯃꯤꯇꯤꯅ ꯑꯦꯖꯨꯀꯦꯁꯟ ꯃꯤꯅꯤꯁꯇꯔ K ꯁꯔꯠꯀꯨꯃꯥꯔ ꯑꯃꯗꯤ ꯃꯔꯤ ꯂꯩꯅꯕ ꯑꯣꯊꯣꯔꯤꯇꯤꯕꯨ ꯖꯤꯔꯤꯕꯥꯝꯒꯤ ꯃꯍꯩꯔꯣꯏꯒꯤ ꯑꯋꯥꯕ ꯈꯪꯕꯤꯕ ꯑꯃꯗꯤ ꯎꯕꯤꯕꯒꯤꯗꯃꯛꯇ ꯇꯧꯕꯤꯃꯜ ꯈꯪꯕ ꯎꯠꯆꯔꯤ ꯑꯃꯗꯤ ꯊꯥꯒꯠꯄ ꯐꯣꯡꯗꯣꯔꯛꯂꯤ꯫ ꯂꯝꯕꯤ ꯁꯦꯝꯖꯤꯟꯗ꯭ꯔꯕꯗꯤ ꯁꯦꯞꯇꯦꯝꯕꯔ 25ꯗꯒꯤ ꯁ꯭ꯇꯤꯌꯥꯔꯤꯡ ꯊꯥꯗꯣꯛꯂꯒꯅꯤ, ꯌꯨꯅꯤꯌꯟ꯫ ꯏꯝꯐꯥꯜ ꯖꯤꯔꯤ ꯂꯝꯕꯤ ꯁꯦꯝꯖꯤꯟꯕꯤꯗ꯭ꯔꯕꯗꯤ ꯊꯥ ꯑꯁꯤꯒꯤ 25ꯗꯒꯤ ꯒꯥꯔꯤ ꯁ꯭ꯇꯤꯌꯥꯔꯤꯡ ꯄꯥꯏꯕ ꯂꯦꯞꯂꯒꯅꯤ ꯍꯥꯏꯅ All Jiribam Road Transport Driver Union, AJRTDUꯒꯤ president ꯇꯣꯝꯕ ꯕꯥꯕꯨꯅ ꯉꯔꯥꯡ ꯖꯤꯔꯤꯕꯥꯝꯒꯤ ꯔꯦꯜꯋꯦ ꯁ꯭ꯇꯦꯁꯟꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯤꯐꯝ ꯑꯗꯨꯗ ꯇꯣꯝꯕ ꯕꯥꯕꯨꯅ ꯃꯈꯥ ꯇꯥꯅ ꯍꯥꯏ, ꯖꯤꯔꯤꯕꯥꯝꯒꯤ FCIꯗꯒꯤ ꯆꯦꯡ ꯂꯣꯗ ꯏꯝꯐꯥꯜꯒꯤꯗꯃꯛꯇ ꯄꯨꯗꯨꯅ ꯆꯠꯂꯤꯕ ꯇꯥꯇꯥ ꯗ꯭ꯔꯥꯏꯚꯔꯁꯤꯡ ꯖꯤꯔꯤꯕꯥꯝꯗꯒꯤ ꯏꯝꯐꯥꯜ ꯐꯥꯎꯕꯒꯤ ꯂꯝꯕꯤ ꯑꯁꯤ ꯑꯁꯨꯛꯀꯤ ꯃꯇꯤꯛ ꯐꯠꯇꯕꯅ ꯃꯔꯝ ꯑꯣꯏꯔꯒ ꯃꯐꯝ ꯐꯠꯇꯕ ꯃꯐꯝꯁꯤꯡ ꯑꯁꯤ ꯁꯦꯝꯖꯤꯟꯕꯤꯅꯕ HIDCLꯒꯤ ꯃꯀꯣꯛ ꯊꯣꯡꯕ ꯑꯣꯐꯤꯁꯤꯌꯦꯜꯁꯤꯡꯗ ꯑꯏꯕ ꯆꯦꯔꯣꯜ ꯊꯥꯗꯨꯅ ꯈꯪꯍꯟꯈ꯭ꯔꯕꯁꯨ ꯉꯁꯤ ꯐꯥꯎꯕ ꯊꯕꯛꯇ ꯑꯣꯟꯊꯣꯛꯄꯤꯔꯛꯇ꯭ꯔꯦ꯫ ꯃꯅꯤꯄꯨꯔ ꯂꯩꯉꯥꯛꯅ ꯆꯠꯂꯤꯕ ꯊꯥ ꯑꯁꯤꯒꯤ 25 ꯐꯥꯎꯕꯒꯤ ꯃꯅꯨꯡꯗ ꯊꯕꯛ ꯑꯣꯏꯅ ꯑꯣꯟꯊꯣꯔꯛꯇ꯭ꯔꯕꯗꯤ ꯑꯣꯜ ꯖꯤꯔꯤꯕꯥꯝ ꯗ꯭ꯔꯥꯏꯚꯔ ꯌꯨꯅꯤꯌꯟꯅ ꯊꯥ ꯑꯁꯤꯒꯤ 25ꯒꯤ ꯃꯇꯨꯡꯗꯒꯤ ꯒꯥꯔꯤꯒꯤ ꯁ꯭ꯇꯤꯌꯥꯔꯤꯡ ꯊꯥꯗꯣꯛꯄꯒꯤ ꯈꯣꯡꯊꯥꯡ ꯑꯁꯤ ꯂꯧꯒꯅꯤ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯒꯨꯖꯔꯥꯠꯀꯤ BJP chief minister Bijoy ꯔꯨꯄꯥꯅꯤ ꯍꯥꯊꯨ ꯍꯥꯊꯨꯅ ꯃꯐꯝ ꯊꯥꯗꯣꯛꯈ꯭ꯔꯦ꯫ ꯄ꯭ꯔꯥꯏꯝ ꯃꯤꯅꯤꯁꯇꯔꯒꯤ ꯍꯣꯝ ꯁ꯭ꯇꯦꯠ ꯑꯣꯏꯔꯤꯕ ꯒꯨꯖꯔꯥꯠꯇ ꯃꯊꯪ ꯆꯍꯤꯗ ꯖꯦꯅꯔꯦꯜ ꯏꯂꯦꯛꯁꯟ ꯄꯥꯡꯊꯣꯛꯀꯗꯧꯔꯤꯕ ꯑꯁꯤꯒꯤ ꯃꯥꯡ ꯑꯣꯏꯅꯅ ꯒꯨꯖꯔꯥꯠꯀꯤ ꯆꯤꯐ ꯃꯤꯅꯤꯁꯇꯔ ꯕꯤꯖꯣꯏ ꯔꯨꯄꯥꯅꯤ ꯏꯊꯥ ꯊꯥꯖꯗꯅ ꯊꯥꯡꯖ ꯅꯨꯃꯤꯠꯀꯤ ꯅꯨꯃꯤꯠ ꯌꯨꯡꯕ ꯃꯇꯨꯡꯗ ꯃꯐꯝ ꯊꯥꯗꯣꯛꯈ꯭ꯔꯦ꯫ ꯔꯨꯄꯥꯅꯤꯅ ꯃꯐꯝ ꯊꯥꯗꯣꯛꯈꯤꯕꯒ ꯑꯣꯞꯁꯟ ꯑꯍꯨꯝꯗ ꯈꯟꯅꯔꯤ, ꯑꯗꯨꯕꯨ ꯃꯤꯈꯜ ꯉꯥꯡꯈꯠꯅ ꯇꯧꯕꯒꯤ ꯋꯥꯐꯝ ꯈꯟꯅꯗ꯭ꯔꯤ꯫ ꯑꯗꯨꯒ ꯄꯥꯔꯇꯤꯒꯤ ꯁ꯭ꯇ꯭ꯔꯦꯇꯦꯖꯤꯗꯗꯤ ꯑꯅꯧꯕ ꯆꯤꯐ ꯃꯤꯅꯤꯁꯇꯔ ꯑꯃ ꯁꯤꯜꯂꯕ ꯌꯥꯏ ꯍꯥꯏꯔꯤ꯫ ꯃꯟꯁꯨꯈ ꯃꯟꯗꯥꯚꯤꯌꯥꯅ ꯌꯨꯅꯤꯌꯟ ꯍꯦꯜꯊ ꯃꯤꯅꯤꯁꯇꯔ ꯑꯣꯏꯅ ꯖꯨꯂꯥꯏꯗ ꯊꯕꯛ ꯄꯥꯏꯈ꯭ꯔꯕꯅ ꯗꯦꯄꯨꯇꯤ ꯆꯤꯐ ꯃꯤꯅꯤꯁꯇꯔ ꯅꯤꯇꯤꯟ ꯄꯇꯦꯜꯕꯨ ꯔꯨꯄꯥꯅꯤꯒꯤ ꯃꯍꯨꯠ ꯁꯤꯜꯂꯕ ꯌꯥꯕꯒꯤ ꯑꯣꯏꯊꯣꯛꯄ ꯂꯩ ꯍꯥꯏꯔꯤ꯫ ꯃꯐꯝ ꯊꯥꯗꯣꯛꯈ꯭ꯔꯕ ꯔꯨꯄꯥꯅꯤ ꯆꯍꯤ 62 ꯁꯨꯔꯕ ꯒꯨꯖꯔꯥꯠꯀꯤ ꯆꯤꯐ ꯃꯤꯅꯤꯁꯇꯔ ꯑꯣꯏꯅ ꯗꯤꯁꯦꯝꯕꯔ 2017ꯇ ꯄ꯭ꯔꯥꯏꯝ ꯃꯤꯅꯤꯁꯇꯔ ꯃꯣꯗꯤꯒꯤ ꯃꯃꯥꯡꯗ ꯋꯥꯁꯛꯈꯤꯕꯅꯤ꯫ ꯃꯗꯨꯗ ꯍꯣꯝ ꯃꯤꯅꯤꯁꯇꯔ ꯑꯃꯤꯠ ꯁꯥꯍ ꯑꯗꯨꯒ BJPꯒꯤ MP ꯆꯥꯐꯨꯟ ꯑꯃ ꯇꯤꯟꯈꯤꯕꯅꯤ꯫ ꯔꯨꯄꯥꯅꯤꯅ ꯃꯐꯝ ꯊꯥꯗꯣꯛꯄꯒꯤ ꯆꯦꯔꯣꯜ ꯔꯥꯖ ꯚꯕꯟꯗ ꯆꯠꯇꯨꯅ ꯒꯚꯔꯅꯔ ꯑꯆꯥꯔꯌ ꯗꯦꯕ꯭ꯔꯠꯇ ꯄꯤꯁꯤꯟꯈꯤ꯫ ꯃꯍꯥꯛꯅ ꯄꯥꯎꯃꯤꯁꯤꯡꯗ ꯍꯥꯏ, BJP ꯃꯅꯨꯡꯗ ꯆꯦꯟꯖ ꯑꯣꯐ ꯒꯥꯔꯗ ꯑꯁꯤ ꯅꯦꯆꯔꯦꯜ ꯐꯤꯅꯣꯃꯤꯅꯟꯅꯤ꯫ ꯃꯍꯥꯛ ꯃꯈꯥ ꯇꯥꯅ ꯄꯥꯔꯇꯤꯒꯤ ꯊꯕꯛ ꯇꯧꯈꯤꯒꯅꯤ ꯍꯥꯏꯈꯤ꯫ ꯍꯧꯈꯤꯕ ꯆꯌꯣꯜ ꯈꯔ ꯑꯁꯤꯗ BJPꯒꯤ ꯆꯤꯐ ꯃꯤꯅꯤꯁꯇꯔ ꯃꯐꯝ ꯊꯥꯗꯣꯛꯄꯁꯤ ꯔꯨꯄꯥꯅꯤꯅ ꯑꯍꯨꯝꯁꯨꯕꯅꯤ꯫ ꯃꯃꯥꯡꯗ BS ꯌꯦꯗꯨꯔꯞꯄꯥ ꯑꯗꯨꯒ ꯇꯤꯔꯥꯊ ꯁꯤꯡ ꯔꯥꯋꯠ ꯀꯔꯅꯥꯇꯀꯥ ꯑꯗꯨꯒ ꯎꯠꯇꯔꯥꯈꯟꯗꯒꯤ ꯆꯤꯐ ꯃꯤꯅꯤꯁꯇꯔ ꯐꯝꯒꯤ ꯁ꯭ꯇꯦꯞ ꯗꯥꯎꯟ ꯇꯧꯈꯤꯕꯅꯤ꯫ ꯃ꯭ꯌꯥꯟꯃꯥꯔꯒꯤ ꯃꯤꯂꯤꯇꯔꯤ ꯖꯨꯟꯇꯥꯅ ꯃꯤꯆꯝ 15 ꯅꯣꯡꯃꯩꯅ ꯀꯥꯞꯇꯨꯅ ꯍꯥꯠꯈ꯭ꯔꯦ, ꯌꯨꯝ ꯀꯌꯥ ꯃꯩ ꯊꯥꯈ꯭ꯔꯦ꯫ ꯉꯔꯥꯡ ꯅꯨꯃꯤꯗꯥꯡ ꯋꯥꯏꯔꯝ ꯃ꯭ꯌꯥꯟꯃꯥꯔꯒꯤ ꯁꯥꯒꯥꯉꯥꯏ ꯔꯤꯖꯟꯒꯤ ꯃꯅꯨꯡ ꯆꯟꯅ ꯒꯪꯒꯥꯎ ꯇꯥꯎꯟꯁꯤꯞꯀꯤ ꯃꯌꯥꯗ ꯂꯩꯕ ꯃꯤꯟꯊꯥꯔ ꯚꯤꯂꯦꯖꯇ ꯃ꯭ꯌꯥꯟꯃꯥꯔꯒꯤ ꯃꯤꯂꯤꯇꯔꯤ ꯖꯨꯟꯇꯥ ꯐꯣꯔꯁꯅ ꯃꯐꯝ ꯑꯗꯨꯗ ꯂꯩꯔꯤꯕ ꯃꯤꯆꯝ ꯄ꯭ꯔꯖꯥꯁꯤꯡꯒꯤ ꯃꯊꯛꯇ ꯅꯣꯡꯃꯩ ꯀꯥꯞꯁꯤꯟꯗꯨꯅ ꯂꯥꯟꯗꯥꯁꯤꯟꯈ꯭ꯔꯦ꯫ ꯃꯗꯨꯗ ꯚꯤꯂꯦꯖ ꯗꯤꯐꯦꯟꯁ ꯐꯣꯔꯁꯀꯤ ꯀꯥꯡꯕꯨꯒ ꯅꯣꯡꯃꯩ ꯀꯥꯞꯅꯕꯒꯤ ꯊꯧꯗꯣꯛ ꯊꯣꯛꯈꯤ꯫ ꯅꯣꯡꯃꯩ ꯀꯥꯞꯅꯕ ꯑꯗꯨꯗ ꯃ꯭ꯌꯥꯟꯃꯥꯔ ꯖꯨꯟꯇꯥ ꯐꯣꯔꯁꯅ ꯈꯨꯠꯂꯥꯏ ꯄꯥꯏꯖꯗꯕ ꯃꯤꯆꯝ 15 ꯅꯣꯡꯃꯩꯅ ꯀꯥꯞꯇꯨꯅ ꯍꯥꯠꯈ꯭ꯔꯦ, ꯂꯣꯏꯅꯅ ꯌꯨꯝ ꯀꯌꯥ ꯃꯩ ꯊꯥꯈ꯭ꯔꯦ ꯍꯥꯏꯅ ꯏꯁꯇꯔꯟ ꯃꯤꯔꯔꯒꯤ ꯄꯥꯎ ꯑꯃꯅ ꯍꯥꯏꯔꯤ꯫ ꯄꯥꯎ ꯑꯁꯤꯅ ꯍꯥꯏ, ꯃ꯭ꯌꯥꯟꯃꯥꯔꯒꯤ ꯃꯤꯂꯤꯇꯔꯤ ꯖꯨꯟꯇꯥꯅ ꯅꯣꯡꯃꯩꯅ ꯀꯥꯞꯇꯨꯅ ꯍꯥꯠꯈ꯭ꯔꯕ ꯃꯤꯆꯝ 15 ꯑꯗꯨꯒꯤ ꯃꯅꯨꯡꯗ ꯃꯉꯥꯗꯤ ꯃꯍꯩꯔꯣꯏꯅꯤ, ꯑꯃꯅ ꯑꯣꯖꯥꯅꯤ꯫ ꯈꯨꯗꯣꯡꯅꯕ ꯑꯗꯨ ꯃꯈꯥ ꯇꯥꯅ ꯃꯤꯟꯊꯥꯔ ꯚꯤꯂꯦꯖꯇ ꯂꯩꯕ ꯌꯨꯝ ꯀꯌꯥ ꯃꯤꯂꯤꯇꯔꯤ ꯖꯨꯟꯇꯥꯒꯤ ꯐꯣꯔꯁꯅ ꯃꯩ ꯊꯥꯕꯒꯤ ꯊꯕꯛ ꯆꯠꯊꯈꯤ, ꯑꯗꯨꯕꯨ ꯚꯤꯂꯦꯖ ꯗꯤꯐꯦꯟꯁ ꯐꯣꯔꯁꯀꯤ ꯀꯥꯡꯕꯨꯅ ꯈꯨꯠꯊꯣꯛꯅꯕ ꯑꯗꯨꯗ ꯃꯩ ꯀꯟꯕꯒꯤ ꯊꯕꯛꯁꯨ ꯆꯠꯊꯈꯤ꯫ ꯃꯃꯩꯊꯪꯗ ꯚꯤꯂꯦꯖ ꯗꯤꯐꯦꯟꯁ ꯐꯣꯔꯁꯀꯤ ꯈꯨꯠꯂꯥꯏ ꯄꯥꯏꯕ ꯀꯥꯡꯕꯨ ꯑꯗꯨꯅ ꯃ꯭ꯌꯥꯟꯃꯥꯔꯒꯤ ꯃꯤꯂꯤꯇꯔꯤ ꯖꯨꯟꯇꯥ ꯐꯣꯔꯁꯀꯤ ꯀꯥꯡꯕꯨ ꯑꯗꯨ ꯅꯣꯡꯃꯩ ꯀꯥꯞꯁꯤꯟꯗꯨꯅ ꯃꯐꯝ ꯑꯗꯨꯗꯒꯤ ꯇꯥꯟꯊꯣꯛꯈꯤ, ꯂꯣꯏꯅꯅ ꯃꯩ ꯆꯥꯛꯂꯕ ꯌꯨꯝꯁꯤꯡ ꯃꯈꯥ ꯇꯥꯅ ꯀꯟꯕꯒꯤ ꯊꯕꯛ ꯆꯠꯊꯈꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗ ꯁꯦꯡꯗꯣꯛꯆꯕ꯫ ꯍꯧꯈꯤꯕ ꯇꯥꯡ 7 ꯊꯥ 9 2021ꯗ ꯀꯨꯝꯍꯩ.comꯗ ꯃꯅꯤꯄꯨꯔꯤ ꯃ꯭ꯌꯨꯖꯤꯛ ꯚꯤꯗꯤꯑꯣ ꯑꯅꯧꯕ ꯃꯉꯥꯜ ꯇꯤꯝꯒꯤ ꯅꯪꯅ ꯑꯩꯉꯣꯟꯗ ꯎꯠꯂꯤꯕ ꯅꯇꯧꯗꯨꯗ ꯍꯥꯏꯔꯤꯕ ꯏꯁꯩ ꯑꯁꯤ ꯀꯨꯝꯍꯩ.comꯗ ꯇ꯭ꯔꯦꯂꯔ ꯊꯥꯒꯠꯂꯕ ꯃꯇꯨꯡꯗ ꯀꯔꯤꯒꯨꯝꯕ ꯀꯟꯗꯤꯁꯟ ꯑꯃꯗꯒꯤ ꯄꯨꯡ ꯈꯔꯒꯤ ꯇꯨꯡꯗ ꯍꯥꯏꯔꯤꯕ ꯃꯅꯤꯄꯨꯔ ꯃ꯭ꯌꯨꯖꯤꯛ ꯚꯤꯗꯤꯑꯣ ꯑꯁꯤ ꯗꯤꯂꯦꯠ ꯇꯧꯈ꯭ꯔꯕ ꯃꯇꯨꯡꯗ ꯀꯨꯝꯍꯩ.comꯒꯤ ꯇꯤꯝꯗ ꯍꯥꯏꯔꯝꯗꯅ ꯊꯪꯅꯕ ꯅꯨꯃꯤꯠ ꯇꯥꯡ 10 ꯊꯥ 9 2021ꯗ ꯍꯥꯏꯔꯤꯕ ꯏꯁꯩ ꯑꯁꯤ ꯇꯥꯟꯊꯥ ꯆꯦꯅꯦꯜꯗ ꯊꯥꯒꯠꯂꯕ ꯃꯇꯨꯡꯗ ꯀꯨꯝꯍꯩ.comꯅ ꯀ꯭ꯂꯦꯝ ꯇꯧꯔꯛꯄꯗꯒꯤ ꯑꯅꯧꯕ ꯃꯉꯥꯜꯒꯤ ꯃꯥꯏꯀꯩꯗꯒꯤ ꯁꯦꯡꯗꯣꯛꯆꯔꯤ, ꯍꯥꯏꯔꯤꯕ ꯏꯁꯩ ꯑꯁꯤꯒ ꯀꯨꯝꯍꯩ.ꯀꯣꯝꯒ ꯃꯔꯤ ꯑꯃꯠꯇ ꯂꯩꯅꯖꯗ꯭ꯔꯦ꯫ ꯁꯦꯡꯗꯣꯛꯆꯔꯤꯕ ꯑꯅꯧꯕ ꯃꯉꯥꯜ ꯇꯤꯝ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫